ꯇꯥꯟꯅꯔꯁꯤ ꯍꯧꯖꯤꯛꯇꯤ ꯑꯩꯈꯣꯏ꯫ ꯍꯧꯈ꯭ꯔꯕꯅꯤꯅ ꯂꯣꯏꯁꯟꯕ ꯅꯥꯏꯗ꯭ꯔꯤ ꯐꯥꯎꯗꯤ ꯌꯥꯔꯣꯏꯕ꯫ ꯂꯣꯏꯁꯟꯕ ꯅꯥꯏꯔꯁꯦꯕ꯫ ꯑꯩꯈꯣꯏꯁꯨ ꯍꯧꯖꯤꯛ, ꯑꯩꯈꯣꯏꯁꯨ ꯁꯤꯅꯤꯡꯉꯦꯕ꯫ ꯁꯤꯒꯨꯝꯕ ꯑꯉꯥꯡꯅ ꯐꯥꯎ ꯋꯥꯅ ꯁꯤꯈ꯭ꯔꯒ, ꯀꯔꯤꯁꯨ ꯈꯪꯗ꯭ꯔꯤꯕ, ꯋꯥꯅ ꯃꯃꯥꯏꯗ ꯕꯣꯝꯅ ꯄꯥꯜꯂꯒ ꯁꯤꯈ꯭ꯔꯒ, ꯀꯔꯤꯒꯤ ꯑꯩꯈꯣꯏ ꯁꯤꯕ ꯉꯝꯃꯣꯏ? ꯀꯔꯤꯒꯤ ꯑꯩꯈꯣꯏ ꯁꯤꯕ ꯉꯝꯃꯣꯏ? ꯌꯦꯜꯍꯧꯃꯤ ꯃꯌꯥꯝ ꯁ꯭ꯇ꯭ꯔꯥꯏꯛ ꯇꯧꯕꯤꯌꯣ ꯍꯧꯖꯤꯛꯇꯤ꯫ ꯍꯧꯖꯤꯛ ꯇꯨꯃꯤꯟꯅ ꯃꯣꯏꯅ ꯋꯥ ꯉꯥꯡꯕ ꯀꯥꯟꯗ ꯄꯪꯊꯒꯗꯧꯕ ꯃꯇꯝ ꯅꯠꯇ꯭ꯔꯦ꯫ ꯊꯣꯛꯂꯛꯑꯁꯤ ꯑꯩꯈꯣꯏꯁꯨ꯫ ꯄꯨꯂꯞ ꯁꯤꯕꯤꯔꯁꯤ ꯑꯩꯈꯣꯏꯁꯨ꯫ ꯃꯣꯏꯒꯤ ꯀꯥꯟꯅꯅꯤꯡꯉꯥꯏ ꯑꯣꯏꯔꯗꯤ꯫ ꯃꯣꯏꯅ ꯑꯩꯈꯣꯏ ꯌꯦꯜꯍꯧꯃꯤ ꯄꯨꯂꯞ ꯁꯤꯈ꯭ꯔꯒ ꯃꯣꯏꯅ ꯁꯔꯀꯥꯔ ꯁꯦꯝꯕ ꯌꯥꯕ꯭ꯔꯥ, ꯄꯣꯂꯤꯇꯤꯛꯁ ꯇꯧꯕ ꯌꯥꯕ꯭ꯔꯥ ꯌꯦꯡꯉꯁꯦꯕ꯫ ꯌꯥꯝ ꯄꯦꯟꯗ꯭ꯔꯦꯕ꯫ ꯑꯉꯥꯡ ꯑꯅꯤꯗꯨ ꯌꯥꯝ ꯅꯨꯡꯉꯥꯏꯇ꯭ꯔꯦꯕ ꯑꯉꯥꯡꯗꯨ꯫ ꯀꯔꯤ ꯃꯔꯥꯜꯅꯣꯕ? ꯑꯉꯥꯡ ꯑꯅꯤꯒꯤ ꯀꯔꯤ ꯃꯔꯥꯜꯅꯣꯕ? ꯃꯃꯥꯗꯨꯒꯤ ꯀꯔꯤ ꯃꯔꯥꯜꯅꯣꯕ? ꯍꯦꯛ ꯅꯣꯡꯉꯥꯜꯂꯒ ꯃꯃꯥ ꯃꯆꯥ ꯕꯣꯝ ꯊꯥꯗꯔꯒ ꯁꯣꯛꯑꯦ꯫ ꯈꯔ ꯂꯩꯔꯒ ꯑꯉꯥꯡ ꯑꯅꯤ ꯀꯟꯕ ꯉꯝꯗ꯭ꯔꯦ ꯍꯥꯏꯅ ꯐꯣꯇꯣ ꯚꯤꯗꯤꯑꯣ ꯃꯌꯥꯝ ꯑꯃ ꯊꯥꯗꯣꯔꯛꯏꯕ꯫ ꯍꯦꯛ ꯅꯣꯡꯉꯥꯜꯂꯒ ꯑꯁꯤꯔꯕ ꯑꯅꯧꯕ ꯁꯔꯀꯥꯔ ꯂꯥꯛꯄꯒꯤ ꯃꯍꯩ? ꯄ꯭ꯔꯖꯥ ꯃꯌꯥꯝ ꯑꯩꯈꯣꯏꯅ ꯑꯅꯧꯕ ꯁꯔꯀꯥꯔ ꯂꯥꯛꯑꯗꯤ ꯁꯥꯟꯇꯤ ꯄꯨꯔꯛꯑꯅꯤ ꯍꯥꯏꯅ ꯉꯥꯏꯔꯝꯕ, ꯍꯔꯥꯎꯔꯝꯕꯒꯤ ꯃꯍꯩꯔꯕ ꯇꯧꯔꯤꯕ ꯁꯔꯀꯥꯔꯅ ꯇꯧꯔꯤꯕ ꯃꯌꯥꯝꯁꯤ, ꯄꯣꯂꯤꯇꯤꯁꯤꯌꯟ ꯅꯣꯏ ꯃꯌꯥꯝꯁꯤꯅ ꯇꯧꯔꯤꯕꯁꯤ? ꯅꯣꯏ ꯄꯣꯂꯤꯇꯤꯛꯁ ꯇꯧꯅꯤꯡꯕ ꯇꯧꯋꯣ, ꯂꯤꯁꯤꯡ ꯂꯥꯛ ꯆꯥꯃꯔꯛ ꯇꯧꯋꯣ꯫ ꯑꯗꯨ ꯄꯣꯂꯤꯇꯤꯁꯤꯌꯟ ꯑꯃꯅ, ꯄꯣꯂꯤꯇꯤꯛꯁ ꯑꯃꯅꯀꯣ, ꯑꯆꯨꯝꯕ ꯇꯧꯕ ꯌꯥꯗꯦ ꯍꯥꯏꯕ ꯑꯃꯁꯨ ꯂꯩꯇꯦꯀꯣ꯫ ꯄꯣꯂꯤꯇꯤꯛꯁ ꯇꯧꯈ꯭ꯔꯗꯤ, ꯄꯣꯂꯤꯇꯤꯛꯁꯇ ꯌꯥꯎꯈ꯭ꯔꯗꯤ ꯑꯔꯥꯟꯕ ꯈꯛꯇ ꯇꯧꯒꯗꯧꯕꯅꯤ ꯍꯥꯏꯅꯤꯡꯉꯥꯏ ꯂꯩꯇꯦ꯫ ꯑꯆꯨꯝꯕ ꯇꯧꯕꯗꯨꯅ ꯖꯣꯏ ꯑꯣꯏꯒꯗꯧꯕꯅꯤ, ꯃꯥꯏ ꯄꯥꯛꯀꯗꯧꯕꯅꯤ, ꯄꯣꯂꯤꯇꯤꯛꯁ ꯇꯧꯕ ꯃꯤ, ꯄꯣꯂꯤꯇꯤꯁꯤꯌꯟ ꯑꯣꯏꯔꯁꯨ꯫ ꯍꯧꯖꯤꯛ ꯑꯅꯧꯕ ꯍꯦꯛ ꯂꯥꯛꯄꯗꯒꯤ ꯅꯥꯒꯥꯒ ꯀꯨꯀꯤ ꯑꯃꯨꯛꯀ ꯏꯔꯥꯡ ꯂꯥꯟ ꯇꯧꯍꯜꯂꯦ꯫ ꯑꯗꯨꯒ ꯍꯧꯖꯤꯛ ꯅꯥꯒꯥꯗꯁꯨ ꯈꯔ ꯈꯔ ꯂꯦꯞꯇ꯭ꯔꯤ꯫ ꯑꯗꯨꯒ ꯈꯔ ꯂꯩꯔꯒ ꯑꯩꯈꯣꯏ ꯃꯩꯇꯩ ꯏꯆꯤꯟ ꯏꯅꯥꯎꯒꯤ ꯈꯨꯟꯗ ꯅꯣꯡꯃꯩ ꯀꯥꯞꯄ, ꯕꯣꯝ ꯀꯥꯞꯄ, ꯉꯁꯤꯁꯨ ꯁꯤꯕ꯫ ꯃꯃꯥꯗꯨꯁꯨ ꯊꯤꯅ ꯁꯣꯛꯑ ꯂꯩ꯫ ꯃꯃꯥꯒꯤ ꯐꯤꯕꯝꯗꯨꯅ ꯍꯌꯦꯡ ꯐꯔꯛꯄ ꯇꯥꯔꯁꯨ ꯀꯔꯝꯕ ꯃꯑꯣꯡꯗ ꯊꯣꯛꯂꯛꯀꯗꯧꯕ? ꯑꯩꯈꯣꯏꯗꯤ ꯌꯥꯝ ꯅꯨꯡꯉꯥꯏꯇꯦ꯫ ꯑꯩꯁꯨ ꯃꯃꯥ ꯑꯃ ꯑꯣꯏꯕꯅꯤꯅꯀꯣ, ꯏꯆꯥ ꯅꯠꯇ꯭ꯔꯁꯨ ꯏꯆꯥꯅꯤ ꯍꯥꯏꯅ ꯈꯜꯂꯦ ꯑꯩꯈꯣꯏꯗꯤ ꯃꯅꯤꯄꯨꯔꯗ ꯂꯩꯔꯤꯕ ꯑꯉꯥꯡ ꯃꯌꯥꯝꯁꯦ꯫ ꯑꯗꯨꯕꯨ ꯑꯆꯧ ꯑꯁꯥꯡ ꯃꯌꯥꯝ ꯑꯃ, ꯁꯔꯀꯥꯔ ꯄꯥꯜꯂꯤꯕ ꯃꯌꯥꯝ ꯑꯃ, ꯅꯣꯏ ꯇꯨꯃꯤꯟꯅ ꯍꯧꯖꯤꯛꯐꯥꯎ ꯌꯦꯡꯈꯤꯒꯦ ꯍꯥꯏꯕ꯭ꯔꯣ? ꯀꯥꯡꯂꯨꯞ ꯑꯃꯗꯅ ꯃꯤꯊꯥꯏ ꯄꯤꯔꯒ, ꯀꯩꯅꯣ ꯄꯤꯔꯒ, ꯄꯩꯁꯥ ꯄꯤꯔꯒ ꯊꯦꯝꯕꯒꯤ ꯇꯥꯏꯞꯇ ꯇꯧꯅꯤꯡ ꯇꯧꯅꯤꯡꯕ ꯇꯧꯍꯜꯂꯁꯨ ꯑꯦꯛꯁꯟꯁꯨ ꯄꯅꯤꯁꯃꯦꯟꯁꯨ ꯂꯧꯕꯤꯗꯕ꯫ ꯑꯔꯥꯟꯕ ꯇꯧꯕ ꯑꯣꯏꯔꯗꯤ ꯀꯥꯡꯂꯨꯞ ꯑꯃ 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 ꯑꯃꯒꯤ ꯋꯥ ꯅꯠꯇꯦ, ꯑꯦꯛꯁꯟ ꯂꯧꯕꯤꯌꯣ, ꯑꯆꯨꯝꯕꯗꯨ ꯄꯨꯔꯛꯄꯤꯌꯣ꯫ ꯑꯗꯨꯗꯤ ꯅꯠꯇꯦ, ꯑꯃꯗꯅ ꯑꯗꯨꯝ ꯇꯧꯅꯤꯡ ꯇꯧꯅꯤꯡꯕ ꯇꯧꯍꯜꯂꯁꯨ ꯑꯗꯨꯝ ꯌꯦꯡꯉ ꯂꯩꯕ꯫ ꯃꯣꯏꯒꯤ ꯃꯈꯥꯗ ꯂꯩꯈ꯭ꯔꯕ꯭ꯔꯕ ꯑꯩꯈꯣꯏ ꯃꯅꯤꯄꯨꯔꯗ ꯂꯩꯔꯤꯕ ꯌꯦꯜꯍꯧꯃꯤ ꯃꯌꯥꯝꯁꯤ? ꯑꯗꯨꯁꯨ ꯍꯥꯏꯕꯤꯌꯣꯕ ꯅꯣꯏꯅꯁꯨ꯫ ꯑꯗꯨꯗꯤ ꯍꯥꯏꯗꯦ꯫ ꯑꯩꯈꯣꯏ ꯌꯦꯜꯍꯧꯃꯤ ꯑꯩꯈꯣꯏꯕꯨꯗꯤ ꯊꯦꯝꯕꯒꯤ ꯇꯥꯏꯞꯇ ꯑꯗꯨꯝ ꯐꯥꯔ ꯄꯨꯜꯂ ꯊꯝꯕꯤꯕ, ꯃꯣꯏꯗꯅ ꯇꯧꯅꯤꯡ ꯇꯧꯅꯤꯡꯕ ꯇꯧꯍꯟꯕ, ꯑꯗꯨꯗ ꯅꯣꯏꯅ ꯇꯨꯃꯤꯟꯅ ꯌꯦꯡꯉ ꯂꯩꯕ꯫ ꯁꯤꯁꯤꯔꯕ ꯁꯔꯀꯥꯔ ꯑꯅꯧꯕ ꯂꯥꯛꯄꯒꯤ? ꯅꯣꯏ ꯂꯥꯟ ꯇꯧꯕ ꯃꯁꯦꯟꯁꯨꯀꯣ, ꯅꯣꯏ ꯅꯣꯡꯃꯩ ꯄꯥꯏꯕ ꯃꯁꯦꯟ, ꯂꯥꯟꯃꯤ ꯃꯁꯦꯟ ꯇꯧꯅꯤꯡꯉ ꯇꯧꯅꯧ ꯍꯥꯏꯕ꯫ ꯑꯗꯨꯕꯨ ꯃꯤꯆꯝ ꯄ꯭ꯔꯖꯥ, ꯅꯨꯄꯤ ꯑꯉꯥꯡ ꯀꯔꯤꯁꯨ ꯃꯔꯥꯜ ꯂꯩꯇꯕ ꯃꯤꯁꯤꯡꯕꯨꯗꯤ ꯅꯣꯏꯁꯨ ꯑꯗꯨꯒꯨꯝꯕꯗꯨ ꯇꯧꯕꯤꯒꯅꯨꯕ꯫ ꯅꯣꯏꯗꯁꯨ ꯄꯥꯞ ꯄꯨꯒꯅꯤ, ꯏꯁꯣꯔꯅ ꯁꯨꯛꯌꯥ ꯌꯥꯔꯣꯏ꯫ ꯂꯥꯟꯃꯤ ꯍꯥꯏꯕꯁꯤꯗꯤ ꯂꯥꯟꯃꯤ ꯃꯁꯦꯟ ꯇꯧꯅꯒꯗꯧꯕꯅꯦ꯫ ꯑꯁꯤꯒꯨꯝꯕꯁꯤ ꯅꯨꯄꯤ ꯑꯉꯥꯡ ꯈꯥꯏꯅ ꯈꯥꯏꯅ ꯃꯤ ꯑꯍꯜ ꯂꯃꯟꯒꯤ ꯃꯇꯝꯗꯗꯤ ꯂꯥꯟ ꯇꯧꯕ ꯇꯥꯔꯁꯨ ꯅꯨꯄꯤ ꯑꯉꯥꯡꯗꯗꯤ ꯈꯨꯠ ꯊꯥꯕ ꯌꯥꯗꯦꯀꯣ ꯍꯥꯏꯅ ꯑꯍꯜ ꯂꯃꯟꯁꯤꯡꯅ ꯁꯨꯃꯥꯏꯅ ꯇꯥꯛꯑꯒ ꯂꯥꯛꯄꯅꯤ꯫ ꯑꯗꯨꯒ ꯅꯣꯏ ꯅꯨꯄꯤ ꯑꯉꯥꯡ ꯃꯁꯛꯁꯨ ꯈꯪꯗꯕ, ꯅꯣꯏꯗꯁꯨ ꯅꯣꯡꯃ ꯅꯠꯇ꯭ꯔꯒ ꯅꯣꯡꯃ ꯁꯣꯏꯗꯅ ꯂꯥꯛꯀꯅꯤꯀꯣ꯫ ꯁꯤꯒꯤ ꯃꯤꯒꯤ ꯏ ꯃꯃꯜꯁꯤ ꯃꯃꯥꯡꯗꯁꯨ ꯑꯗꯨꯝ ꯅꯨꯄꯤ ꯑꯉꯥꯡ ꯃꯌꯥꯝ ꯑꯃ ꯍꯥꯠꯂꯒ ꯂꯥꯛꯈ꯭ꯔꯦ꯫ ꯁꯤꯔꯕ ꯅꯣꯏ ꯑꯁꯤꯒꯨꯝꯕ ꯅꯨꯄꯤ ꯑꯉꯥꯡꯗ ꯈꯨꯠ ꯊꯥꯕ ꯃꯤꯕꯨꯗꯤ ꯄꯥꯡꯗꯕ ꯃꯤ ꯀꯧꯋꯦ, ꯄꯥꯡꯗꯕ ꯃꯤ꯫ ꯉꯝꯃꯗꯤ ꯅꯣꯏ ꯂꯥꯟꯃꯤ ꯃꯁꯦꯟ ꯇꯧꯅꯧꯗꯅ, ꯈꯨꯠꯂꯥꯏ ꯄꯥꯏꯕ ꯃꯁꯦꯟ ꯇꯧꯅꯧꯗꯅ꯫ ꯃꯤꯅ ꯍꯧꯖꯤꯛ ꯌꯦꯡꯉꯣ, ꯃꯃꯥꯗꯨꯅ ꯊꯥꯕꯨꯝ 10ꯅ ꯄꯨꯔꯒ ꯇꯥꯏꯕꯪ ꯃꯪꯐꯥꯎꯅꯍꯜꯂꯒ, ꯏꯆꯥꯁꯤꯅ ꯆꯥꯎꯔꯛꯑꯗꯤꯀꯣ ꯍꯥꯏꯅ ꯃꯆꯥꯒꯤ ꯑꯁꯥꯗ ꯍꯤꯡꯖꯔꯝꯕ ꯃꯃꯥꯒꯤ ꯃꯊꯥꯅꯨꯡꯗꯒꯤ ꯃꯤꯒꯤ ꯑꯉꯥꯡꯗꯨ ꯁꯦꯠꯂꯒ ꯄꯨꯕꯤꯈ꯭ꯔꯦꯅꯦ꯫ ꯌꯦꯡꯕ ꯉꯝꯃꯤꯕ꯭ꯔꯥ? ꯃꯃꯥꯏꯗ ꯄꯥꯜꯂꯤꯕ, ꯃꯀꯣꯛꯇ ꯄꯥꯜꯂꯤꯕ, ꯕꯣꯝꯅ ꯄꯥꯜꯂꯤꯕ ꯃꯌꯥꯝꯗꯨ, ꯁꯔꯀꯥꯔ ꯄꯥꯏꯔꯤꯕ, ꯍꯧꯖꯤꯛ ꯑꯅꯧꯕ ꯁꯔꯀꯥꯔ ꯄꯥꯏꯔꯤꯕ ꯄꯣꯂꯤꯇꯤꯁꯤꯌꯥꯟ ꯃꯌꯥꯝ ꯅꯣꯏ ꯌꯦꯡꯕ ꯉꯝꯃꯤꯕ꯭ꯔꯥ? ꯅꯆꯥ ꯅꯁꯨꯗꯨꯁꯨ ꯁꯤ ꯊꯣꯛꯑꯣꯏ ꯍꯥꯏꯅ ꯍꯥꯏꯕ ꯉꯝꯃꯣꯏꯀꯣ꯫ ꯇꯝꯕ ꯉꯝꯗꯕ ꯅꯠꯇꯦ, ꯇꯝꯕ ꯉꯝꯕ ꯅꯠꯇꯦ꯫ ꯁꯣꯏꯗꯅ ꯅꯣꯏꯗꯁꯨ ꯄꯥꯞꯁꯤ ꯂꯥꯛꯀꯅꯤ ꯀꯣ꯫ ꯁꯤꯒꯨꯝꯕꯁꯤ ꯌꯥꯝ ꯅꯨꯡꯉꯥꯏꯇꯦ, ꯌꯥꯝ ꯅꯨꯡꯉꯥꯏꯇꯦ꯫ ꯇꯧꯍꯟꯒꯅꯨ꯫ ꯑꯁꯤ ꯑꯃꯨꯛꯀ ꯇꯧꯍꯟꯒꯦ ꯍꯥꯏꯔꯗꯤ ꯑꯩꯈꯣꯏꯁꯨ ꯃꯃꯥꯡꯗꯗꯤ ꯑꯩꯈꯣꯏꯅ ꯀꯔꯤ ꯇꯧꯕ ꯉꯝꯒꯅꯤ ꯍꯥꯏꯅ ꯑꯌꯥꯕ ꯑꯃ ꯄꯨꯔꯛꯀꯅꯤꯗ ꯍꯥꯏꯅ ꯑꯉꯝꯕꯁꯤꯡꯅ ꯄꯨꯔꯛꯀꯅꯤꯗ ꯈꯜꯂ ꯂꯩꯔꯝꯃꯦ꯫ ꯍꯧꯖꯤꯛꯇꯤ ꯑꯩꯈꯣꯏꯁꯨ ꯂꯩꯕ ꯉꯝꯃꯛꯇ꯭ꯔꯦ, ꯌꯨꯝꯗ ꯂꯩꯅꯤꯡꯉꯛꯇ꯭ꯔꯦ꯫ ꯌꯦꯜꯍꯧꯃꯤ ꯄꯨꯂꯞ ꯅꯣꯏꯅ ꯍꯥꯠꯄꯤꯒꯦ ꯍꯥꯏꯔꯗꯤ ꯍꯥꯠꯄꯤꯔꯣ ꯀꯣ꯫ ꯌꯦꯜꯍꯧꯃꯤ ꯅꯠꯇꯕꯗꯣ ꯅꯣꯏꯅ ꯌꯣꯛꯈꯠꯂꯒ ꯃꯅꯤꯄꯨꯔꯁꯤꯗ ꯍꯤꯡꯍꯟꯒꯦ ꯍꯥꯏꯔꯦ, ꯍꯤꯡꯍꯟꯕꯤꯔꯣ꯫ ꯑꯩꯈꯣꯏ ꯌꯦꯜꯍꯧꯃꯤꯁꯦ ꯑꯃꯃꯝ ꯑꯅꯤꯅꯤ ꯈꯜꯂꯒ ꯍꯥꯠꯄꯤꯔꯅꯨꯕ, ꯄꯨꯂꯞ ꯍꯥꯠꯄꯤꯔꯣ, ꯅꯣꯡꯃꯗ ꯄꯨꯂꯞ ꯍꯥꯠꯄꯤꯔꯣ꯫ ꯑꯩꯈꯣꯏꯁꯨ ꯁꯤꯅꯤꯡꯈ꯭ꯔꯦꯕ ꯍꯧꯖꯤꯛꯇꯤ꯫ ꯀꯔꯤꯅꯣꯕ ꯑꯉꯥꯡ ꯑꯅꯤꯒꯤ ꯃꯔꯥꯟꯗꯨ ꯀꯔꯤꯅꯣꯕ? ꯃꯃꯥꯡꯗꯁꯨ ꯁꯤꯒꯨꯝꯕ ꯑꯉꯥꯡ ꯃꯌꯥꯝ ꯑꯃ ꯄꯨꯟꯁꯤ ꯂꯣꯏꯈ꯭ꯔꯕ ꯅꯠꯇ꯭ꯔꯣ? ꯑꯗꯨꯁꯨ ꯅꯣꯏ ꯖꯁꯇꯤꯁ ꯄꯨꯊꯣꯛꯈ꯭ꯔꯕ꯭ꯔꯣ? ꯑꯆꯨꯝ ꯑꯂꯥꯟ ꯄꯨꯊꯣꯛꯈ꯭ꯔꯕ꯭ꯔꯣ? ꯑꯦꯛꯁꯟ ꯂꯧꯕꯤꯈ꯭ꯔꯕꯣ ꯑꯔꯥꯟꯕ ꯃꯤꯁꯤꯡꯗꯨ? ꯑꯗꯨꯁꯨ ꯍꯧꯖꯤꯛ ꯑꯃꯨꯛ ꯇꯧꯔꯤꯕ꯫ ꯁꯤ ꯅꯣꯏ ꯑꯇꯣꯞꯄ, ꯍꯧꯖꯤꯛ ꯑꯅꯧꯕ ꯂꯥꯛꯄ ꯁꯔꯀꯥꯔꯅ ꯄꯨꯒꯗꯧ ꯅꯠꯇ꯭ꯔꯣ ꯁꯤ? ꯑꯗꯨꯒ ꯌꯦꯜꯍꯧꯃꯤ CSO organisation ꯃꯌꯥꯝꯁꯨ ꯄꯪꯊꯔꯅꯨ꯫ ꯍꯧꯖꯤꯛꯇꯤ ꯄꯪꯊꯕ ꯃꯇꯝ ꯅꯠꯇ꯭ꯔꯦ꯫ ꯃꯣꯏꯅ ꯃꯣꯏ ꯊꯦꯝ ꯇꯧꯔꯒ ꯑꯩꯈꯣꯏ ꯃꯩꯇꯩ ꯏꯆꯤꯟ ꯏꯅꯥꯎ, ꯅꯥꯒꯥ ꯏꯆꯤꯟ ꯏꯅꯥꯎ ꯃꯌꯥꯝꯗ ꯊꯦꯝꯃꯤꯕꯗꯨ ꯂꯧꯔꯅꯨ, ꯃꯋꯥ ꯂꯧꯕꯤꯅꯨ꯫ ꯃꯧꯒꯤ ꯃꯋꯥ ꯂꯧꯔꯤꯈꯩ ꯑꯩꯈꯣꯏ ꯁꯤꯕ, ꯅꯣꯡꯃ ꯁꯤꯕ, ꯅꯣꯡꯃ ꯁꯤꯕ, ꯁꯤꯕ ꯂꯣꯏꯈ꯭ꯔꯅꯤ꯫